ꯃꯁꯥꯒꯤ ꯃꯊꯧ ꯄꯥꯡꯊꯣꯛꯂꯤꯉꯩ ꯂꯩꯈꯤꯗ꯭ꯔꯕ ꯀꯥꯗꯔ ꯃꯔꯤꯒꯤ ꯃꯐꯝꯗ Government of the People's Republic of Nagalim Eastern Flank Naga Armyꯅ ꯏꯀꯥꯏ ꯈꯨꯝꯅꯕ ꯎꯠꯂꯛꯂꯤ꯫ Government of the People's Republic of Nagalim Eastern Flank Naga Armyꯒꯤ Lieutenant General A Raman MMMCꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯗ, ꯁꯤꯍꯥꯏ ꯈꯨꯅꯧ ꯚꯤꯂꯦꯖꯇꯒꯤ ꯁꯦꯀꯦꯟ ꯂꯤꯎꯇꯤꯅꯦꯟꯠ ꯃꯊꯣꯠꯃꯤꯅ ꯂꯨꯆꯤꯡꯕ ꯀꯥꯡꯕꯨ ꯑꯃꯅ ꯍꯧꯈꯤꯕ ꯅꯨꯃꯤꯗꯥꯡ ꯄꯨꯡ 8:30ꯗꯒꯤꯅ 9ꯔꯣꯝ ꯇꯥꯕꯗ ꯀꯥꯝꯖꯣꯡ ꯗꯤꯁꯇ꯭ꯔꯤꯛꯀꯤ ꯃꯅꯨꯡ ꯆꯟꯅ ꯍꯣꯡꯕꯩ ꯚꯤꯂꯦꯖ ꯖꯪꯁꯟꯗ ꯀꯥꯗꯔ ꯃꯔꯤ ꯑꯗꯨꯕꯨ ꯍꯥꯠꯈꯤꯕꯅꯤ ꯍꯥꯏꯔꯤ꯫ ꯂꯩꯈꯤꯗ꯭ꯔꯕ ꯀꯥꯗꯔ ꯃꯔꯤ ꯑꯗꯨꯗꯤ ꯃꯦꯖꯔ ꯁꯣꯆꯤꯄꯦꯝ ꯐꯨꯡꯁꯣꯛ, ꯁꯔꯖꯦꯟꯠ ꯃꯦꯖꯔ ꯖꯥꯏꯔꯦ ꯕꯥꯁꯥ, ꯁꯔꯖꯦꯟꯠ ꯚꯥꯂꯦ ꯑꯜꯍꯠꯄꯥ ꯑꯃꯗꯤ ꯁꯔꯖꯦꯟꯠ ꯊꯣꯟꯁꯣꯃꯤ ꯋꯥꯁꯤꯅꯤ꯫ NSCN GPRN Ministry of Informationꯅ ꯐꯦꯕ꯭ꯔꯨꯋꯥꯔꯤ ꯇꯥꯡ 11 ꯑꯃꯗꯤ ꯇꯥꯡꯈꯨꯜ ꯅꯥꯒꯥ ꯂꯣꯡ ꯐꯦꯕ꯭ꯔꯨꯋꯥꯔꯤ 25ꯗ ꯊꯥꯗꯣꯔꯛꯄ ꯆꯦꯔꯣꯜꯗ ꯀꯥꯗꯔ ꯃꯔꯤ ꯑꯗꯨ ꯃꯁꯥꯒꯤ ꯃꯊꯧ ꯄꯥꯡꯊꯣꯛꯂꯤꯉꯩ ꯂꯩꯈꯤꯗꯕꯅꯤ ꯍꯥꯏꯔꯤ꯫ ꯀꯨꯀꯤꯁꯤꯡꯕꯨ ꯄ꯭ꯔꯣꯛꯁꯤ ꯑꯣꯏꯅ ꯁꯤꯖꯤꯟꯅꯗꯨꯅ ꯅꯥꯒꯥꯁꯤꯡꯒꯤ ꯃꯊꯛꯇ ꯆꯠꯊꯔꯛꯄ ꯊꯧꯑꯣꯡꯁꯤꯡꯒꯤ ꯃꯥꯌꯣꯛꯇ ꯖꯦꯅꯔꯦꯜ ꯍꯦꯗꯀ꯭ꯋꯥꯔꯇꯔ ꯑꯃꯗꯤ ꯍꯦꯕ꯭ꯔꯣꯟ ꯐꯣꯔꯁꯦꯁ ꯂꯣꯏꯅꯅ ꯑꯇꯣꯞꯄ ꯅꯥꯒꯥꯁꯤꯡ ꯄꯨꯟꯅ ꯈꯣꯡꯐꯝ ꯆꯦꯠꯅ ꯂꯦꯞꯀꯅꯤ꯫ ꯂꯨꯞ ꯑꯁꯤꯒꯤ ꯂꯩꯈꯤꯗ꯭ꯔꯕ ꯀꯥꯗꯔ ꯃꯔꯤ ꯑꯗꯨ ꯏꯟꯗꯣ ꯃ꯭ꯌꯥꯟꯃꯥꯔ ꯕꯣꯔꯗꯔꯗ ꯆꯠꯊꯔꯤꯕ ꯕꯤꯖꯤꯅꯦꯁ ꯑꯦꯛꯇꯤꯚꯤꯇꯤꯁꯁꯤꯡ ꯌꯦꯡꯁꯤꯟꯕ ꯆꯠꯈꯤꯕꯅꯤ꯫ ꯃꯈꯣꯏꯒꯤ ꯆꯠꯈꯤꯕꯒꯤ ꯂꯝꯕꯤꯗ ꯂꯥꯏꯔꯥꯝ ꯚꯤꯂꯦꯖꯀꯤ ꯁꯦꯀꯦꯟ ꯂꯤꯎꯇꯤꯅꯦꯟꯠ ꯁ꯭ꯇꯥꯔꯂꯤꯡꯒ ꯂꯣꯏꯅꯅ ꯍꯣꯡꯕꯩ ꯚꯤꯂꯦꯖ ꯖꯪꯁꯟꯗ ꯎꯅꯗꯨꯅ ꯄꯨꯟꯅ ꯊꯕꯛ ꯇꯧꯃꯤꯟꯅꯕ ꯋꯥꯔꯤ ꯁꯥꯅꯈꯤ꯫ ꯇꯨꯡꯗ ꯀꯁꯣꯡ ꯈꯨꯂꯦꯟ ꯆꯠꯂꯨꯔꯒ ꯍꯜꯂꯛꯄꯒꯤ ꯂꯝꯕꯤꯗ ꯅꯨꯃꯤꯗꯥꯡ ꯄꯨꯡ 8:30 ꯍꯦꯜꯂꯛꯄ 9 ꯇꯥꯔꯛꯄ ꯑꯗꯨꯋꯥꯏꯗ ꯍꯣꯡꯕꯩ ꯚꯤꯂꯦꯖ ꯖꯪꯁꯟꯗ ꯑꯃꯨꯛ ꯁꯤꯍꯥꯏ ꯈꯨꯅꯧ ꯚꯤꯂꯦꯖꯀꯤ ꯁꯦꯀꯦꯟ ꯂꯤꯎꯇꯤꯅꯦꯟꯠ ꯃꯥꯊꯣꯠꯃꯤ ꯑꯃꯗꯤ ꯁꯦꯀꯦꯟ ꯂꯤꯎꯇꯤꯅꯦꯟꯠ ꯁ꯭ꯇꯥꯔꯂꯤꯡꯒꯤ ꯈꯨꯠꯄꯨꯅ ꯈꯥꯝꯂꯛꯈꯤ ꯍꯥꯏꯔꯤ꯫ ꯋꯥꯔꯤ ꯁꯥꯔꯕ ꯃꯇꯨꯡꯗ ꯃꯈꯣꯏꯕꯨ ꯊꯥꯗꯣꯛꯅꯅꯕ ꯋꯥꯐꯝ ꯄꯜꯂꯛꯄꯗ ꯁꯦꯀꯦꯟ ꯂꯤꯎꯇꯤꯅꯦꯟꯠ ꯃꯥꯊꯣꯠꯃꯤꯅ ꯃꯈꯣꯏꯕꯨ ꯀꯥꯞꯅꯅꯕ ꯑꯣꯔꯗꯔ ꯇꯧꯔꯛꯄꯗꯒꯤ ꯃꯥꯏꯀꯩ ꯈꯪꯗꯅ ꯅꯣꯡꯃꯩ ꯀꯥꯞꯁꯤꯜꯂꯛꯈꯤꯕꯅꯤ ꯍꯥꯏꯔꯤ꯫ ꯃꯗꯨꯗ ꯀꯥꯗꯔ ꯑꯅꯤ ꯅꯥꯟꯊꯣꯛꯍꯧꯈꯤ ꯑꯃꯗꯤ ꯀꯥꯗꯔ ꯃꯔꯤꯅ ꯅꯥꯟꯊꯣꯛꯄ ꯉꯝꯍꯧꯗꯕꯅꯤ ꯍꯥꯏꯔꯤ꯫ ꯅꯣꯡꯃꯩ ꯀꯥꯞꯅꯕ ꯑꯣꯔꯗꯔ ꯑꯗꯨ ꯁꯦꯀꯦꯟ ꯂꯤꯎꯇꯤꯅꯦꯟꯠ ꯑꯃꯒꯤ ꯑꯣꯔꯗꯔ ꯅꯠꯇꯦ, ꯃꯊꯛ ꯊꯣꯡꯕꯁꯤꯡꯒꯤ ꯑꯣꯔꯗꯔ ꯑꯣꯏꯒꯅꯤ ꯍꯥꯏꯔꯤ꯫ ꯂꯣꯏꯅꯅ ꯃꯈꯣꯏꯅ ꯃꯁꯥꯒꯤ ꯃꯊꯧ ꯄꯥꯡꯊꯣꯛꯂꯤꯉꯩ ꯂꯩꯈꯤꯗꯕ ꯑꯁꯤ ꯃꯇꯝ ꯄꯨꯝꯕꯗ ꯅꯤꯡꯁꯤꯡꯗꯨꯅ ꯂꯩꯍꯧꯔꯒꯅꯤ ꯑꯃꯗꯤ ꯏꯃꯨꯡ ꯃꯅꯨꯡꯒꯤ ꯑꯋꯥꯕꯗ ꯁꯔꯨꯛ ꯌꯥꯕꯒ ꯂꯣꯏꯅꯅ ꯂꯩꯈꯤꯗ꯭ꯔꯕꯁꯤꯡꯒꯤ ꯊꯋꯥꯏꯅ ꯏꯪꯅ ꯆꯤꯛꯅ ꯏꯁꯣꯔꯒꯤ ꯃꯅꯥꯛꯇ ꯂꯩꯔꯨꯅꯕ ꯑꯣꯏꯔꯁꯅꯨ ꯍꯥꯏꯅ ꯆꯦꯔꯣꯜ ꯑꯁꯤꯅ ꯃꯈꯥ ꯇꯥꯔꯛꯂꯤ꯫